ꯃꯍꯨꯠꯀꯤ ꯃꯈꯥꯗ ꯂꯩꯔꯤꯕ ꯇꯥꯎꯟ ꯄ꯭ꯂꯥꯅꯤꯡ ꯗꯤꯄꯥꯔꯠꯃꯦꯟꯠꯀꯤ ꯑꯦꯁꯤꯁꯇꯦꯟꯠ ꯇꯥꯎꯟ ꯄ꯭ꯂꯥꯅꯔ ꯑꯃꯗꯤ ꯑꯦꯁꯤꯁꯇꯦꯟꯠ ꯑꯥꯔꯀꯤꯇꯦꯛ ꯂꯧꯕꯒꯤ ꯔꯤꯀ꯭ꯔꯨꯠꯃꯦꯟꯠ ꯄ꯭ꯔꯣꯁꯦꯁꯇ ꯑꯁꯣꯏꯕ ꯂꯩꯕꯅ ꯆꯠꯅꯍꯟꯕꯤꯒꯅꯨ ꯍꯥꯏꯕꯗ ꯇꯥꯁꯤꯟꯅꯗ꯭ꯔꯤꯕ ꯃꯍꯨꯠꯀꯤ ꯀꯃꯤꯁꯅꯔ ꯑꯃꯗꯤ ꯃꯔꯤ ꯂꯩꯅꯕ ꯃꯤꯅꯤꯁꯇꯔ ꯃꯣꯔꯦꯜ ꯒ꯭ꯔꯥꯎꯟꯗ ꯐꯝ ꯊꯥꯗꯣꯛꯀꯗꯕꯅꯤ ꯍꯥꯏꯅ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯅ ꯇꯛꯁꯤꯜꯂꯛꯂꯤ꯫ ꯍꯤꯔꯝ ꯑꯁꯤꯒ ꯃꯔꯤ ꯂꯩꯅꯅ ꯉꯁꯤ ꯈꯨꯌꯥꯊꯣꯡꯗ ꯂꯩꯕ KSAꯒꯤ ꯃꯌꯥꯏ ꯂꯣꯏꯁꯪꯗ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯁꯦꯀ꯭ꯔꯦꯇꯔꯤ ꯖꯦꯅꯔꯦꯜ ꯁꯟꯖꯌ ꯈꯨꯂꯥꯛꯄꯝꯅ ꯐꯣꯡꯗꯣꯔꯛꯈꯤꯕꯗ, MPSCꯅ ꯂꯧꯐꯝ ꯊꯣꯛꯄ ꯒꯦꯖꯦꯠ ꯄꯣꯁꯠ ꯑꯣꯏꯔꯤꯕ ꯑꯦꯁꯤꯁꯇꯦꯟꯠ ꯇꯥꯎꯟ ꯄ꯭ꯂꯥꯅꯔ ꯑꯃꯗꯤ ꯑꯦꯁꯤꯁꯇꯦꯟꯠ ꯑꯥꯔꯀꯤꯇꯦꯛ ꯂꯧꯅꯅꯕꯒꯤ ꯔꯤꯀ꯭ꯔꯨꯠꯃꯦꯟꯠ ꯄ꯭ꯔꯣꯁꯦꯁ ꯑꯁꯤ ꯗꯤꯄꯥꯔꯠꯃꯦꯟꯠ ꯃꯁꯥꯅ ꯄꯥꯡꯊꯣꯛꯇꯨꯅ ꯔꯤꯇꯟ ꯇꯦꯁꯠ ꯌꯥꯎꯗꯅ ꯏꯟꯇꯔꯚ꯭ꯌꯨ ꯈꯛ ꯇꯧꯔꯒ ꯊꯕꯛ ꯂꯧꯈꯤꯕ ꯍꯥꯏꯕꯁꯤ ꯐꯦꯚꯔꯤꯇꯤꯖꯝ ꯑꯃꯁꯨꯡ ꯅꯦꯄꯣꯇꯤꯖꯝꯒꯤ ꯊꯕꯛ ꯇꯧꯕ ꯌꯥꯅꯕ ꯊꯧꯑꯣꯡꯅꯤ꯫ ꯑꯃꯔꯣꯝꯗ, ꯒ꯭ꯔꯨꯞ A ꯑꯃꯁꯨꯡ Bꯒꯤ ꯄꯣꯁꯠ ꯂꯧꯅꯅꯕ MPSCꯗ ꯑꯣꯊꯣꯔꯥꯏꯖ ꯇꯧꯒꯅꯤ ꯍꯥꯏꯅ Department of Personnel and Administrative Reformsꯅ ꯀꯨꯝꯖꯥ 2021ꯒꯤ ꯖꯨꯂꯥꯏ 16ꯇ ꯑꯣꯐꯤꯁ ꯃꯦꯃꯣꯔꯦꯟꯗꯝ ꯑꯃꯁꯨ ꯊꯣꯛꯈꯤꯕꯅꯤ꯫ ꯑꯗꯨꯕꯨ ꯇꯧꯔꯤꯕ ꯊꯧꯑꯣꯡ ꯑꯁꯤꯅ ꯊꯕꯛ ꯂꯧꯕꯗ ꯇ꯭ꯔꯥꯟꯁꯄꯔꯦꯟꯁꯤ ꯑꯃꯗꯤ ꯑꯦꯀꯥꯎꯟꯇꯦꯕꯤꯂꯤꯇꯤ ꯂꯩꯇ꯭ꯔꯦ ꯇꯥꯛꯄꯅꯤ꯫ ꯄꯣꯁꯠ ꯑꯅꯤ ꯑꯁꯤꯒꯤ ꯔꯤꯀ꯭ꯔꯨꯠꯃꯦꯟꯠ ꯄ꯭ꯔꯣꯁꯦꯁ ꯑꯗꯨ ꯆꯠꯅꯕ ꯌꯥꯔꯣꯏ꯫ ꯂꯩꯉꯥꯛꯅ ꯊꯕꯛ ꯂꯧꯕꯗ ꯇ꯭ꯔꯥꯟꯁꯄꯔꯦꯟꯁꯤ ꯂꯩꯅ ꯊꯕꯛ ꯂꯧꯒꯅꯤ ꯍꯥꯏꯈꯤꯕ ꯑꯗꯨ ꯆꯤꯟꯒ ꯊꯕꯛꯀ ꯃꯥꯟꯅꯅ ꯇꯧꯕꯤꯌꯨ꯫ ꯑꯦꯁꯤꯁꯇꯦꯟꯠ ꯇꯥꯎꯟ ꯄ꯭ꯂꯥꯅꯔ ꯑꯃꯗꯤ ꯑꯦꯁꯤꯁꯇꯦꯟꯠ ꯑꯥꯔꯀꯤꯇꯦꯛ ꯂꯧꯕꯒꯤ ꯔꯤꯀ꯭ꯔꯨꯠꯃꯦꯟꯠ ꯄ꯭ꯔꯣꯁꯦꯁ ꯁꯣꯏꯔꯦ, ꯀꯛꯊꯠꯄꯤꯌꯨ ꯍꯥꯏꯕꯗ ꯇꯥꯗ꯭ꯔꯤꯕ ꯑꯁꯤꯅ ꯃꯍꯨꯠꯀꯤ ꯀꯃꯤꯁꯅꯔ ꯑꯃꯗꯤ ꯃꯔꯤ ꯂꯩꯅꯕ ꯃꯤꯅꯤꯁꯇꯔ ꯊꯕꯛ ꯑꯁꯤꯗ ꯆꯦꯟꯅꯔꯝꯂꯣꯏ ꯍꯥꯏꯅꯤꯡꯉꯥꯏ ꯂꯩꯇꯦ꯫ ꯃꯔꯝ ꯑꯗꯨꯅ ꯃꯈꯥ ꯇꯥꯕ ꯈꯣꯡꯖꯪ ꯀꯌꯥ ꯆꯪꯁꯤꯜꯂꯛꯇ꯭ꯔꯤꯉꯩꯗ ꯀꯃꯤꯁꯅꯔ ꯑꯃꯗꯤ ꯃꯤꯅꯤꯁꯇꯔ ꯃꯣꯔꯦꯜ ꯒ꯭ꯔꯥꯎꯟꯗ ꯐꯝ ꯊꯥꯗꯣꯛꯄꯤꯌꯨ ꯍꯥꯏꯈꯤ꯫ ꯃꯍꯨꯠꯀꯤ ꯃꯈꯥꯗ ꯂꯩꯔꯤꯕ ꯇꯥꯎꯟ ꯄ꯭ꯂꯥꯅꯤꯡ ꯗꯤꯄꯥꯔꯠꯃꯦꯟꯠꯀꯤ ꯑꯦꯁꯤꯁꯇꯦꯟꯠ ꯑꯥꯔꯀꯤꯇꯦꯛ ꯑꯃꯗꯤ ꯑꯦꯁꯤꯁꯇꯦꯟꯠ ꯇꯥꯎꯟ ꯄ꯭ꯂꯥꯅꯔ ꯂꯧꯕꯒꯤ ꯄ꯭ꯔꯣꯁꯦꯁꯇ ꯂꯩꯔꯤꯕ ꯑꯁꯣꯏꯕ ꯑꯁꯤ ꯃꯤꯌꯥꯝꯗ ꯈꯪꯍꯟꯕ ꯑꯃꯗꯤ ꯃꯁꯤ ꯃꯌꯥꯝꯗ ꯁꯣꯏꯈꯤꯕ ꯑꯁꯤ ꯎꯍꯟꯅꯕꯒꯤꯗꯃꯛꯇ ꯃꯦ 7ꯗ ꯃꯍꯨꯠ ꯃꯤꯅꯤꯁꯇꯔ ꯑꯃꯗꯤ ꯆꯤꯐ ꯁꯦꯀ꯭ꯔꯦꯇꯔꯤ ꯐꯥꯎꯕꯗ ꯆꯦ ꯄꯤꯁꯟꯈ꯭ꯔꯕꯁꯨ ꯉꯁꯤ ꯐꯥꯎꯕ ꯇꯨꯃꯤꯟꯅ ꯇꯥꯁꯤꯟ ꯎꯁꯤꯟꯅꯗꯨꯅ ꯂꯩꯕ ꯑꯁꯤ ꯂꯥꯏꯕꯛ ꯊꯤꯕꯅꯤ꯫ MPSCꯅ ꯂꯧꯗꯕ ꯒꯦꯖꯦꯇꯦꯗ ꯑꯣꯐꯤꯁꯥꯔꯒꯤ ꯄꯣꯁꯠ ꯑꯁꯤꯕꯨ ꯃꯇꯝ ꯑꯗꯨꯗ MPSCꯒꯤ ꯆꯤꯌꯔꯃꯦꯟ ꯂꯩꯇꯕꯒꯤ ꯈꯨꯗꯣꯡꯆꯥꯕ ꯂꯧꯔꯒ ꯗꯤꯄꯥꯔꯠꯃꯦꯟꯠ ꯃꯁꯥꯃꯛꯀꯤ ꯑꯣꯐꯤꯁꯥꯔ ꯂꯦꯚꯦꯜꯗ ꯀꯃꯤꯇꯤ ꯁꯦꯝꯗꯨꯅ ꯔꯤꯇꯟ ꯇꯦꯁꯠ ꯐꯥꯎꯕ ꯇꯧꯗꯅ ꯏꯟꯇꯔꯚ꯭ꯌꯨ ꯈꯛ ꯇꯧꯔꯀꯥꯟꯗ ꯂꯣꯏꯁꯤꯟꯈꯤꯕ ꯑꯁꯤ ꯉꯥꯏꯍꯥꯛꯀꯤ ꯑꯣꯏꯕ ꯋꯥꯈꯜꯂꯣꯟꯗ ꯃꯁꯥꯒꯤ ꯑꯄꯥꯝꯕ ꯈꯔꯒꯤꯗꯃꯛ ꯊꯕꯛ ꯇꯧꯕꯅꯤ ꯍꯥꯏꯅ ꯂꯧꯗꯕ ꯉꯝꯂꯣꯏ꯫ ꯂꯣꯏꯅꯅ ꯃꯃꯥꯡ ꯂꯨꯞꯊꯛꯇꯁꯨ ꯂꯩꯉꯥꯛ ꯑꯁꯤꯅ ꯂꯩꯉꯥꯛꯀꯤ ꯑꯣꯏꯕ ꯊꯕꯛ ꯊꯧꯔꯝꯁꯤꯡ ꯀꯧꯕ ꯃꯇꯝꯗ ꯑꯦꯀꯥꯎꯟꯇꯦꯕꯤꯂꯤꯇꯤ ꯑꯃꯗꯤ ꯇ꯭ꯔꯥꯟꯁꯄꯔꯦꯟꯁꯤ ꯂꯩꯍꯟꯒꯅꯤ ꯍꯥꯏꯅ ꯍꯥꯏꯈꯤꯕ ꯑꯗꯨ ꯁꯨꯞꯅꯒꯤ ꯋꯥꯍꯩ ꯈꯛꯇꯪꯒꯤ ꯑꯣꯏꯒꯗꯧꯔꯤꯕ꯭ꯔꯥ ꯍꯥꯏꯕꯁꯤ ꯑꯆꯧꯕ ꯋꯥꯍꯪ ꯑꯃꯈꯛꯅꯤ꯫ ꯃꯔꯝ ꯑꯗꯨꯅ ꯇꯥꯎꯟ ꯄ꯭ꯂꯥꯅꯤꯡ ꯗꯤꯄꯥꯔꯠꯃꯦꯟꯠꯀꯤ ꯑꯁꯤꯒꯨꯝꯂꯕ ꯊꯕꯛ ꯂꯧꯕꯗ ꯆꯠꯊꯈꯤꯕ ꯔꯤꯀ꯭ꯔꯨꯠꯃꯦꯟ ꯄ꯭ꯔꯣꯁꯦꯁ ꯑꯁꯤ ꯆꯠꯅꯕ ꯌꯥꯔꯣꯏ ꯑꯃꯗꯤ ꯑꯃꯨꯛ ꯅꯧꯅ MPSCꯅ ꯂꯧꯒꯗꯧꯅꯤ ꯍꯥꯏꯅ ꯍꯥꯏꯔꯕ ꯍꯟꯅ ꯍꯟꯅ ꯍꯥꯏꯖꯔꯕ ꯇꯥꯁꯤꯟ ꯇꯨꯁꯤꯟꯅꯗꯨꯅ ꯂꯩꯗꯨꯅ ꯗꯥꯏꯇ ꯌꯥꯎꯗꯕꯒꯤ ꯊꯧꯑꯣꯡ ꯑꯁꯤ KSAꯅ ꯌꯥꯕ ꯉꯝꯂꯣꯏ꯫ ꯃꯔꯝ ꯑꯗꯨꯅ ꯃꯍꯨꯠꯀꯤ ꯃꯤꯅꯤꯁꯇꯔ ꯑꯃꯗꯤ ꯀꯃꯤꯁꯅꯔ ꯃꯁꯥꯅ ꯄꯥꯏꯔꯤꯕ ꯐꯝꯗꯒꯤ ꯃꯣꯔꯦꯜ ꯒ꯭ꯔꯥꯎꯟꯗ ꯐꯝ ꯊꯥꯗꯣꯛꯀꯗꯕꯅꯤ꯫